ꯍꯥꯏ ꯃꯌꯥꯝ, ꯃꯌꯥꯝ ꯄꯨꯝꯅꯃꯛ ꯑꯩꯒꯤ ꯌꯨꯇ꯭ꯌꯨꯕ ꯆꯦꯅꯦꯜꯗ ꯑꯃꯨꯛꯀ ꯍꯟꯅ ꯃꯌꯥꯝ ꯇꯔꯥꯝꯅ ꯑꯣꯛꯆꯔꯤ꯫ ꯉꯁꯤ ꯐꯦꯕ꯭ꯔꯨꯋꯥꯔꯤ ꯗꯦꯠ 18, ꯁꯟꯗꯦ ꯅꯨꯃꯤꯠ, ꯑꯩꯒꯤ ꯏꯆꯥꯒꯤ ꯃꯄꯣꯛ ꯅꯨꯃꯤꯠ, ꯃꯥꯒꯤ ꯕꯔꯊꯗꯦꯅꯦꯕꯀꯣ꯫ ꯃꯥꯒꯤ ꯕꯔꯊꯗꯦꯒꯤ ꯑꯩꯅ ꯏꯁꯣꯔꯗ ꯑꯩꯅ ꯉꯝꯖꯕ ꯍꯩ ꯔꯥ ꯈꯔ ꯀꯠꯂꯒ ꯀꯩꯅꯣꯗ ꯊꯧꯅꯤꯕꯅꯦ, ꯏꯆꯥꯒꯤ ꯄꯨꯟꯁꯤ ꯅꯨꯡꯁꯥꯡꯕ꯫ ꯑꯩꯒꯤ ꯂꯥꯏꯁꯦ ꯏꯃꯣꯏꯅꯨꯅꯦ꯫ ꯑꯩ ꯑꯇꯩ ꯁꯅꯥꯃꯍꯤ ꯀꯩꯀꯩ ꯑꯝꯇ ꯂꯩꯖꯗꯦ꯫ ꯑꯩꯒꯤ ꯁꯤꯗꯗꯤ ꯏꯃꯣꯏꯅꯨ ꯑꯃꯈꯛ ꯂꯩꯕꯁꯤꯗ ꯑꯩꯗꯤ ꯄꯨꯛꯅꯤꯡ ꯆꯪꯅ ꯏꯆꯥꯒꯤ ꯄꯨꯟꯁꯤ ꯅꯤꯖꯕꯅꯦꯕ꯫ ꯑꯩꯒꯤ ꯏꯆꯥꯁꯤꯗꯣ ꯑꯩꯗꯤ ꯂꯥꯏ ꯈꯣꯏꯔꯝꯕ ꯂꯣꯏꯔꯕꯣꯏ ꯅꯤꯡꯗꯅ ꯃꯈꯨꯠꯁꯦ ꯆꯤꯡꯊꯔꯤꯅꯦ꯫ ꯑꯗꯣ ꯃꯥꯗꯤ ꯃꯄꯥꯗ ꯌꯦꯡꯉꯒ ꯍꯟꯖꯤꯟ ꯍꯟꯖꯤꯟ ꯈꯣꯏꯔꯝꯕ ꯑꯣꯏ ꯂꯩꯔꯝꯃꯦ꯫ ꯑꯗꯣ ꯃꯈꯥ ꯇꯥꯅ ꯑꯩꯒꯤ ꯏꯆꯥꯒꯤ ꯚꯤꯗꯤꯑꯣ ꯌꯦꯡꯃꯤꯟꯅꯔꯁꯤ꯫ ꯑꯗꯣ ꯁꯤꯗꯩꯁꯤꯗ ꯑꯩꯈꯣꯏ ꯑꯍꯨꯝꯒꯤ ꯐꯦꯃꯤꯂꯤ ꯐꯣꯇꯣ ꯍꯥꯞꯄꯤꯁꯦ ꯑꯩꯅ ꯁꯨꯝ ꯐꯖꯩꯌꯦꯅ ꯏꯆꯥꯒꯤ ꯕꯔꯊꯗꯦꯗ ꯁꯨꯝ ꯊꯦꯠꯄꯅꯦꯕ꯫ ꯑꯗꯣ ꯃꯥꯒꯤꯁꯨ ꯐꯣꯇꯣ ꯀꯂꯦꯛꯁꯟ ꯑꯩꯅ ꯈꯔ ꯄꯤꯛꯏꯉꯩꯗꯒꯤꯅ ꯆꯥꯎꯈꯠꯂꯛꯄꯕꯨ ꯈꯔ ꯑꯩꯅ ꯀꯂꯦꯛꯁꯟ ꯈꯔ ꯈꯟꯒꯠꯂꯒ ꯑꯩꯅ ꯐꯣꯇꯣ ꯆꯥꯝꯃꯒ ꯅꯥꯀꯟ ꯅꯥꯀꯟꯗ ꯈꯔ ꯊꯦꯠꯆꯕꯅꯦꯕ꯫ ꯑꯗꯣ ꯑꯩꯈꯣꯏ ꯐꯦꯃꯤꯂꯤ ꯐꯣꯇꯣ ꯊꯦꯠꯂꯦ, ꯑꯦꯅꯤꯚꯔꯁꯔꯤ ꯃꯥꯜꯂꯦ ꯈꯣꯠꯂꯦ ꯍꯥꯏꯕꯤꯔꯛꯀꯅꯨ꯫ ꯑꯩꯅ ꯁꯨꯝ ꯅꯨꯡꯁꯤꯗꯅ ꯑꯩꯈꯣꯏ ꯁꯨꯃꯥꯏꯅ ꯐꯦꯃꯤꯂꯤ ꯀꯥꯞꯄ ꯐꯣꯇꯣꯁꯦ ꯂꯩꯇꯕꯒꯤ ꯑꯩꯅ ꯁꯤꯁꯤꯃ ꯆꯥꯝꯊꯣꯛꯑ ꯊꯝꯕꯁꯤꯗ ꯐꯖꯩꯅ ꯁꯨꯝ ꯏꯍꯥꯡ ꯍꯥꯡꯗꯣꯏ ꯁꯔꯨꯛꯄꯨꯗꯤꯅ ꯊꯦꯠꯄꯅꯦ꯫ ꯑꯗꯣ ꯃꯌꯥꯝ ꯕꯦꯗ ꯀꯃꯦꯟ ꯄꯤꯕꯤꯔꯛꯀꯅꯨ꯫ ꯐꯖꯅ ꯑꯗꯨꯝ ꯅꯨꯡꯁꯤ ꯅꯨꯡꯁꯤꯕ ꯀꯃꯦꯟ ꯄꯤꯕꯤꯔꯛꯑꯣ꯫ ꯑꯩꯗꯤ ꯋꯥꯁꯨ ꯀꯌꯥ ꯉꯥꯡꯕ ꯍꯩꯖꯗꯦ꯫ ꯑꯗꯨꯒ ꯑꯩ ꯈꯣꯟꯖꯦꯜꯁꯤꯁꯨ ꯇꯥꯕꯗ ꯀꯌꯥ ꯅꯨꯡꯉꯥꯏꯔꯝꯒꯗꯧꯕ ꯃꯥꯟꯗꯦ꯫ ꯑꯗꯣ ꯑꯩꯁꯦ ꯂꯣꯛ ꯊꯨꯡꯕꯒꯤꯅꯦꯕꯀꯣ꯫ ꯑꯗꯣ ꯁꯤꯁꯦ ꯕꯥꯍꯨꯕꯂꯤ, ꯀꯩꯅꯣꯗ ꯔꯥꯝ ꯃꯟꯗꯤꯔ ꯐꯤꯜꯝ ꯁꯤꯇꯤ ꯆꯠꯄꯗ ꯀꯥꯞꯄꯛꯄ ꯑꯉꯥꯡ ꯑꯣꯏꯔꯤꯉꯩꯒꯤ ꯃꯌꯥꯝ ꯐꯣꯇꯣ ꯈꯔ ꯑꯩꯅ ꯀꯂꯦꯛꯁꯟ ꯇꯧꯖꯔꯒ ꯐꯖ ꯐꯖꯕ ꯈꯔ ꯈꯟꯒꯠꯂꯒ ꯆꯥꯝꯊꯣꯛꯑꯒ ꯊꯦꯠꯄꯅꯦ꯫ ꯑꯗꯣ ꯐꯖꯕ꯭ꯔꯥ ꯐꯖꯗꯕ꯭ꯔꯗꯤ ꯈꯪꯗꯦ, ꯑꯩꯅ ꯁꯨꯝ ꯅꯨꯡꯁꯤꯅ ꯊꯦꯠꯄꯅꯦꯕ꯫ ꯑꯗꯣ ꯃꯥꯏ ꯀꯦꯛꯅꯦ ꯁꯤ ꯃꯌꯥꯏꯗ ꯍꯣꯔꯤꯁꯦ, ꯃꯥꯅ ꯀꯣꯠꯂꯒ ꯆꯥꯊꯣꯛꯈꯤꯕꯩꯅꯦꯕ꯫ ꯑꯗꯣ ꯇꯦꯕꯜꯁꯤꯅ ꯈꯔ ꯋꯥꯡꯃꯟꯗꯅ ꯃꯥꯁꯦ ꯑꯩꯅ ꯃꯈꯥꯗ ꯇꯨꯜ ꯑꯃ ꯊꯥꯕꯅꯤ, ꯃꯥ ꯀꯥꯈꯠ ꯈꯣꯀꯠ ꯇꯧꯅꯤꯡꯉꯥꯏꯒꯤꯅꯦꯅ꯫ ꯁꯤꯗ ꯂꯩꯔꯤꯕ ꯃꯤ ꯃꯌꯥꯝꯁꯦ ꯑꯩꯈꯣꯏ ꯁ꯭ꯇꯥꯐ ꯃꯁꯦꯟ ꯉꯥꯛꯇꯅꯦ꯫ ꯑꯩꯈꯣꯏ ꯁꯤꯗ ꯊꯕꯛ ꯄꯨꯟꯅ ꯇꯧꯃꯤꯟꯅꯕ ꯃꯅꯤꯄꯨꯔꯗꯒꯤ, ꯑꯗꯒꯤ ꯑꯁꯥꯝꯗꯒꯤ, ꯅꯥꯒꯥꯂꯦꯟꯗꯒꯤ ꯉꯥꯛꯇꯅꯦꯕꯀꯣ꯫ ꯑꯩꯈꯣꯏ ꯄꯨꯟꯅ ꯁꯤꯗ ꯂꯩꯔꯒ ꯊꯕꯛ ꯄꯨꯟꯅ ꯑꯗꯨꯝ ꯇꯧꯃꯤꯟꯅꯔꯒ ꯂꯩꯕꯅꯦ ꯑꯩꯈꯣꯏ ꯁ꯭ꯇꯥꯐ ꯃꯁꯦꯟ꯫ ꯑꯗꯣ ꯁꯤꯗ ꯋꯥꯏꯠ ꯂꯤꯠꯄ, ꯐꯨꯔꯤꯠ ꯕ꯭ꯂꯦꯛ, ꯈꯣꯡꯒ꯭ꯔꯥꯎ ꯕ꯭ꯂꯦꯛ ꯁꯦꯠꯄꯁꯦ ꯁꯤ ꯑꯩꯈꯣꯏ ꯆꯤꯌꯔꯃꯦꯟ ꯁꯥꯔꯅꯦ꯫ ꯑꯗꯣ ꯃꯥꯒꯤ ꯁ꯭ꯀꯨꯜꯗꯅꯦ ꯑꯩꯈꯣꯏ ꯃꯌꯥꯝ ꯊꯕꯛ ꯇꯧꯗꯅ ꯂꯩꯔꯤꯁꯦ꯫ ꯑꯩꯈꯣꯏ ꯁꯤꯗ ꯀꯦꯛ ꯀꯛꯃꯤꯟꯅꯩꯁꯦ, ꯑꯃ ꯅꯨꯄꯥꯁꯤꯅ ꯆꯤꯌꯔꯃꯦꯟ ꯁꯥꯔꯒꯤ ꯃꯆꯥꯅꯨꯄꯥꯅꯦ, ꯑꯗꯨꯒ ꯑꯃ ꯅꯨꯄꯤꯁꯤꯅ ꯏꯆꯦꯒꯤ ꯃꯆꯥꯅꯨꯄꯤꯅꯦ꯫ ꯃꯣꯏ ꯑꯅꯤꯁꯦ ꯑꯉꯥꯡ ꯏꯑꯣꯏ ꯑꯣꯏꯕ ꯑꯩꯈꯣꯏ ꯁꯤꯗ ꯌꯥꯎꯕꯗꯨꯗ ꯀꯦꯛ ꯀꯛꯄ ꯌꯥꯎꯍꯟꯁꯦꯅ ꯀꯦꯛ ꯀꯛꯄ ꯌꯥꯎꯍꯟꯕꯅꯦꯕ꯫ ꯑꯗꯣ ꯑꯩꯈꯣꯏ ꯇꯨꯇꯨꯁꯦ ꯀꯩꯒꯤꯅꯣ ꯈꯪꯗꯦ, ꯃꯄꯥꯗ ꯀꯦꯛ ꯏꯜꯂꯕ ꯃꯇꯨꯡꯗ ꯑꯩꯈꯣꯏꯅ ꯑꯃꯨꯛ ꯏꯟꯕ ꯀꯥꯟꯗ ꯃꯥꯁꯦ ꯀꯦꯛ ꯆꯥꯎ ꯁꯨꯡꯌꯥ ꯌꯥꯗꯦꯕ꯫ ꯃꯥꯁꯦ ꯁꯨꯝ ꯃꯥꯏ ꯕꯥꯔꯗꯦ ꯇꯧꯕ ꯈꯣꯠꯄ ꯑꯃ ꯑꯃ ꯄꯥꯝꯖꯕꯩ ꯋꯥꯅꯤ꯫ ꯑꯗꯣ ꯃꯥꯁꯦ ꯀꯦꯛꯁꯦ ꯁꯨꯡꯆꯥ ꯆꯥꯎ ꯌꯥꯗꯦ꯫ ꯀꯃꯥꯏꯅ ꯇꯧꯕꯅꯣ ꯈꯪꯗꯦ꯫ ꯀꯦꯛ ꯁꯨꯡꯄꯥꯝ ꯄꯥꯝꯗꯦꯕ ꯃꯥꯁꯦ, ꯀꯦꯛ ꯁꯨꯡꯆꯥ ꯆꯥꯗꯦꯕ꯫ ꯀꯩꯒꯤꯅꯣ ꯈꯪꯗꯦ꯫ ꯑꯗꯣ ꯃꯥ ꯕꯥꯔꯗꯦ ꯁꯦꯂꯦꯕ꯭ꯔꯦꯁꯟ ꯇꯧꯕꯗꯤ ꯌꯥꯝ ꯄꯥꯝꯃꯤ, ꯑꯗꯣ ꯃꯥ ꯀꯦꯛ ꯆꯥꯕꯗꯤ ꯄꯥꯝꯗꯦꯕ꯫ ꯑꯗꯣ ꯁꯤꯗꯁꯨ ꯆꯤꯌꯔꯃꯦꯟ ꯁꯥꯔꯗ ꯏꯟꯕꯗ ꯆꯤꯌꯔꯃꯦꯟ ꯁꯥꯔꯅꯁꯨ ꯑꯃꯨꯛ ꯃꯉꯣꯟꯗ ꯏꯜꯂꯦꯕꯀꯣ꯫ ꯑꯗꯣ ꯃꯥꯁꯦ ꯀꯦꯛ ꯆꯥꯎ ꯁꯨꯡꯌꯥ ꯌꯥꯗꯦ꯫ ꯑꯉꯥꯡ ꯑꯇꯩꯗꯤ ꯀꯦꯛ ꯌꯥꯝ ꯄꯥꯝꯃꯦ꯫ ꯑꯗꯣ ꯑꯩ ꯇꯨꯇꯨꯁꯦ, ꯑꯩꯒꯤ ꯏꯆꯥꯅꯨꯄꯥꯗꯤ ꯀꯦꯛ ꯆꯥꯎ ꯌꯥꯗꯦ, ꯃꯥꯗꯤ ꯀꯦꯛꯁꯦ ꯄꯥꯝꯗꯦꯕ꯫ ꯁꯨꯝꯕ ꯀꯦꯛꯁꯦ ꯀꯩꯁꯨ ꯆꯥꯅꯤꯡꯕ, ꯆꯥꯎ ꯈꯣꯠꯂꯨ, ꯑꯗꯨꯗꯒꯤ ꯆꯥꯅꯤꯡꯉꯤ ꯈꯣꯠꯅꯤꯡꯉꯦꯅ ꯍꯥꯏꯗꯦ꯫ ꯃꯥꯗꯤ ꯀꯦꯛ ꯃꯥ ꯌꯥꯝ ꯄꯥꯝꯗꯦ꯫ ꯀꯦꯛꯀꯤ ꯁꯨꯃꯥꯏꯅ ꯑꯉꯥꯡ ꯑꯃ ꯑꯣꯏꯕꯒꯤ ꯀ꯭ꯔꯤꯝ ꯆꯥꯅꯤꯡꯕ ꯈꯣꯠꯄ ꯇꯧꯕꯗꯣ, ꯑꯗꯨ ꯃꯥꯗꯤ ꯀꯌꯥ ꯄꯣꯛꯇꯕ ꯃꯥꯜꯂꯦ꯫ ꯃꯥꯗꯤ ꯑꯌꯥꯝꯕꯅꯁꯨ ꯃꯣꯔꯣꯛ ꯑꯁꯥꯕ, ꯊꯨꯝ ꯌꯥꯛꯄ ꯈꯣꯠꯄ ꯁꯨꯝꯕꯁꯤꯅ ꯍꯦꯟꯅ ꯄꯥꯝꯃꯦ꯫ ꯑꯊꯨꯝꯕꯗꯤ ꯀꯌꯥ ꯅꯤꯡꯊꯤꯉꯥꯏꯅ ꯄꯥꯝꯗꯦ ꯃꯥꯁꯦ꯫ ꯑꯩꯈꯣꯏ ꯃꯥꯒ ꯑꯩꯈꯣꯏ ꯕꯥꯒꯅ ꯊꯣꯏꯊꯣꯏꯒꯤ ꯕꯥꯔꯗꯦꯒꯤ ꯋꯤꯁ ꯄꯤꯔꯛꯄꯅꯦꯕꯀꯣ꯫ ꯁꯤꯁꯦ ꯚꯤꯗꯤꯑꯣ ꯅꯝꯕꯤꯅꯤꯡꯉꯥꯏ ꯀꯅꯥꯝ ꯂꯩꯇꯗꯅ ꯑꯩꯅ ꯁ꯭ꯀ꯭ꯔꯤꯟ ꯔꯦꯀꯣꯔꯠ ꯇꯧꯕꯅꯦꯕ, ꯑꯗꯨꯒꯤꯅꯦ ꯃꯈꯣꯟ ꯑꯝꯇ ꯌꯥꯎꯔꯝꯗ꯭ꯔꯦ꯫ ꯑꯗꯨꯒ ꯁꯤꯁꯤꯅ ꯑꯩꯈꯣꯏ ꯁꯤꯗ ꯊꯕꯛ ꯇꯧꯕ ꯑꯥꯌꯥ ꯑꯃ, ꯑꯗꯒꯤ ꯁꯤꯅ ꯀꯨꯛ, ꯃꯣꯏꯁꯨ ꯁꯨꯝ ꯑꯩꯅ ꯉꯝꯖꯕ ꯈꯔ ꯈꯔ ꯈꯨꯗꯣꯜ ꯇꯧꯕ꯫ ꯕꯥꯔꯗꯦꯒꯤ ꯄꯤꯒꯤ ꯕꯦꯡꯛꯁꯦ, ꯁꯤꯁꯦ ꯁꯤꯗꯅꯦ ꯕꯨꯕꯣꯛꯅ ꯄꯤꯕ, ꯄꯨꯄꯨꯅ ꯄꯤꯕ, ꯁꯤꯅ ꯃꯃꯥꯅ ꯄꯤꯕ, ꯁꯤꯅ ꯄꯥꯄꯥꯅ ꯄꯤꯕ, ꯁꯤꯅ ꯆꯟꯆꯟꯅ, ꯁꯤꯅ ꯅꯥꯎꯕꯅ ꯃꯥꯕꯣꯛ ꯍꯣꯏꯅ ꯄꯤꯕ꯫ ꯅꯪꯒꯤ ꯄꯤꯒꯤ ꯕꯦꯡꯛꯅ ꯉꯁꯤꯗꯒꯤ ꯅꯪꯒꯤ ꯕꯥꯔꯗꯦꯒꯤ ꯁ꯭ꯇꯣꯔ ꯇꯧꯗꯣꯏꯕꯀꯣ ꯄꯩꯁꯥ꯫ ꯑꯣꯀꯦꯅ? ꯑꯗꯨꯒ ꯅꯦꯛꯁꯀꯤ ꯕꯥꯔꯗꯦ, ꯅꯪꯒꯤ 5 ꯌꯔꯁ ꯕꯥꯔꯗꯦ ꯁꯨꯕ ꯀꯥꯟꯗ ꯅꯪꯒꯤ ꯄꯤꯒꯤ ꯕꯦꯡꯛꯁꯦ ꯀꯥꯏꯔꯒ ꯕꯦꯡꯛꯇ ꯁꯦꯚꯤꯡ ꯇꯧꯅꯕꯀꯣ꯫ ꯈꯪꯒꯗ꯭ꯔꯣ? ꯈꯪꯉꯦ꯫ ꯅꯪ ꯀꯅꯥꯅ ꯄꯤꯕ? ꯚꯦꯔꯤ ꯒꯨꯗ꯫ ꯕꯣꯕꯣꯅ ꯄꯤꯕ꯫ ꯆꯪꯈ꯭ꯔꯣ꯫ ꯆꯪꯈ꯭ꯔꯣ꯫ ꯄꯥꯝꯃꯨꯏꯌꯦ꯫ ꯅꯪ ꯀꯅꯥꯅ ꯄꯤꯕ? ꯄꯥꯄꯥ꯫ ꯆꯪꯈ꯭ꯔꯣ꯫ ꯅꯪ ꯀꯅꯥꯅ ꯄꯤꯕ? ꯄꯨꯄꯨ꯫ ꯅꯪ ꯀꯅꯥ ꯄꯤꯕ? ꯀꯅꯥ ꯄꯤꯕ? ꯃꯃꯥꯅ ꯄꯤꯕ꯫ ꯁꯤꯅ ꯆꯟꯆꯟ꯫ ꯃꯥꯕꯣꯛꯍꯣꯏꯒꯤ ꯆꯟꯆꯟꯅ ꯄꯤꯕ꯫ ꯏꯄꯨꯟ ꯆꯟꯆꯟꯅ ꯄꯤꯕ꯫ ꯑꯗꯒꯤ ꯁꯤꯅ ꯏꯄꯨꯟ ꯅꯥꯎꯕꯅ ꯄꯤꯕ꯫ ꯏꯃꯥ! ꯁꯤꯅ ꯏꯄꯨꯟ ꯅꯥꯎꯕꯅ ꯄꯤꯕ꯫ ꯆꯪꯈ꯭ꯔꯣ꯫ ꯌꯥꯝꯃꯦ ꯏꯆꯥꯒꯤ ꯄꯩꯁꯥꯁꯤꯗꯤ꯫ ꯅꯦꯛꯁ ꯕꯥꯔꯗꯦꯗ ꯀꯥꯏꯊꯣꯛꯁꯤꯀꯣ꯫ ꯁꯤꯅ ꯀꯅꯥꯅ ꯄꯤꯕ? For who this one? For who? Who giving this money? ꯀꯅꯥꯅ ꯄꯤꯒꯦ ꯅꯉꯣꯟꯗ? ꯃꯃꯥ꯫ ꯅꯪꯒꯤꯅꯦ, ꯑꯩꯒꯤ ꯍꯥꯏꯌꯣ꯫ ꯑꯩꯒꯤ꯫ ꯍꯥꯞꯄꯣ, ꯅꯪꯒꯤꯗꯨꯁꯨ ꯍꯥꯞꯄꯣ, ꯑꯩꯗ ꯍꯥꯞꯄꯣ꯫ ꯁꯦꯚꯤꯡ ꯇꯧꯅꯕ꯫ ꯑꯣ, ꯚꯦꯔꯤ ꯒꯨꯗ꯫